ꯏꯟꯇꯔꯅꯦꯜꯂꯤ ꯗꯤꯁꯄ꯭ꯂꯦꯁ ꯄꯔꯁꯟ, IDPꯁꯤꯡꯕꯨ ꯀꯦꯝꯄꯔ ꯑꯃꯗꯤ ꯅꯟ ꯀꯦꯝꯄꯔ ꯍꯥꯏꯅ ꯈꯥꯏꯗꯣꯛꯇꯨꯅ ꯂꯩꯉꯥꯛꯅ ꯊꯥ ꯑꯁꯤꯗꯒꯤ DBT ꯀꯛꯄ ꯌꯥꯎꯔꯛꯄ ꯑꯁꯤ ꯌꯥꯕ ꯉꯝꯂꯣꯏ꯫ ꯋꯥꯠꯍꯧꯔꯤꯕ DBTꯁꯤꯡ ꯊꯥ ꯑꯁꯤꯒꯤ ꯃꯅꯨꯡꯗ ꯄꯤꯊꯣꯛꯇ꯭ꯔꯕꯗꯤ ꯑꯣꯒꯁ 1ꯗꯒꯤ ꯍꯧꯗꯨꯅ ꯀꯣꯀꯣꯃꯤ, IDPꯁꯤꯡ ꯑꯃꯗꯤ ꯂꯩꯕꯥꯛ ꯃꯤꯌꯥꯝꯅ ꯑꯀꯟꯕ ꯈꯣꯡꯖꯪ ꯆꯪꯁꯤꯜꯂꯒꯅꯤ ꯍꯥꯏꯅ ꯆꯦꯛꯁꯤꯟꯋꯥ ꯊꯝꯂꯛꯂꯤ꯫ ꯍꯤꯔꯝ ꯑꯁꯤꯒꯤ ꯃꯇꯥꯡꯗ ꯉꯁꯤ ꯂꯝꯐꯦꯜꯗ ꯂꯩꯕ Coordinating Committee on Manipur Integrity, ꯀꯣꯀꯣꯃꯤꯒꯤ ꯑꯣꯐꯤꯁꯇ ꯀꯣꯀꯣꯃꯤ ꯑꯃꯗꯤ IDPꯁꯤꯡꯒꯤ ꯑꯣꯏꯕ ꯂꯨꯞ ꯇꯔꯨꯛꯀꯤ ꯑꯄꯨꯟꯕ ꯕꯣꯗꯤ ꯑꯣꯏꯔꯤꯕ ꯑꯦꯄꯦꯛꯁ ꯀꯃꯤꯇꯤ ꯑꯣꯐ ꯃꯩꯇꯩ IDPꯒ ꯄꯨꯟꯅ ꯄꯥꯡꯊꯣꯛꯈꯤꯕ ꯄꯥꯎꯒꯤ ꯃꯤꯐꯝ ꯑꯃꯗ ꯀꯣꯀꯣꯃꯤꯒꯤ ꯀꯟꯚꯦꯅꯔ YK ꯙꯤꯔꯦꯟꯅ ꯍꯥꯏ, IDPꯁꯤꯡꯗ ꯂꯩꯉꯥꯛꯅ ꯗꯥꯏꯔꯦꯛ ꯕꯦꯅꯤꯐꯤꯠ ꯇ꯭ꯔꯥꯟꯁꯐꯔ, DBTꯒꯤ ꯈꯨꯠꯊꯥꯡꯗ ꯄꯤꯔꯝꯕ ꯀꯥꯟꯅꯕ ꯑꯗꯨ IDPꯁꯤꯡ ꯈꯥꯏꯗꯣꯛꯇꯨꯅ ꯄꯤꯕ ꯄꯤꯗꯕ ꯍꯥꯏꯕ ꯐꯤꯕꯝ ꯑꯃꯗ ꯂꯥꯛꯂꯦ꯫ IDPꯁꯤꯡ ꯑꯁꯤ ꯃꯔꯥꯜ ꯑꯃꯠꯇ ꯂꯩꯕ ꯅꯠꯇꯦ꯫ IDPꯁꯤꯡꯒꯤ ꯃꯔꯛꯇ ꯈꯥꯏꯕꯨꯡ ꯇꯥꯅꯕ ꯔꯤꯂꯤꯐ ꯀꯦꯝꯞꯇ ꯂꯩꯕ ꯑꯃꯗꯤ ꯂꯩꯇꯕ ꯍꯥꯏꯅ ꯈꯥꯏꯗꯣꯛꯇꯨꯅ ꯃꯃꯤꯡꯇꯒꯤ ꯄꯤꯔꯤꯕ DBTꯒꯤ ꯈꯨꯗꯣꯡꯆꯥꯕ ꯑꯁꯤ ꯖꯨꯂꯥꯏ ꯊꯥꯗꯒꯤ ꯀꯛꯂꯒꯅꯤ ꯍꯥꯏꯕ ꯂꯩꯉꯥꯛꯀꯤ ꯃꯥꯏꯀꯩꯗꯒꯤ ꯂꯥꯛꯂꯤꯕ ꯋꯥꯐꯝ ꯑꯁꯤ ꯃꯤꯌꯥꯝꯕꯨ ꯍꯦꯟꯅ ꯋꯥꯅꯕ ꯁꯤꯟꯕꯅꯤ꯫ ꯃꯁꯥ ꯃꯁꯥꯒꯤ ꯃꯌꯨꯝꯗ ꯍꯟꯖꯤꯟꯗ꯭ꯔꯤꯕ ꯐꯥꯎꯕ IDPꯒꯤ ꯈꯨꯗꯤꯡꯃꯛꯇ ꯆꯞ ꯃꯥꯟꯅꯕ ꯃꯤꯠꯌꯦꯡꯗ ꯃꯇꯦꯡ ꯄꯤꯒꯗꯕꯅꯤ꯫ ꯃꯤꯌꯥꯝꯒꯤ ꯑꯄꯥꯝꯕꯒꯤ ꯃꯥꯌꯣꯛꯇ ꯊꯕꯛ ꯇꯧꯔꯛꯂꯕꯗꯤ ꯈꯣꯡꯖꯪ ꯀꯌꯥ ꯆꯪꯁꯤꯜꯂꯛꯀꯅꯤ ꯍꯥꯏꯅꯁꯨ ꯐꯣꯡꯗꯣꯛꯈꯤ꯫ ꯄꯥꯎꯒꯤ ꯃꯤꯐꯝ ꯑꯗꯨꯗ ꯁꯔꯨꯛ ꯌꯥꯈꯤꯕ ꯃꯣꯔꯦꯗꯒꯤ ꯂꯥꯟꯖꯦꯟꯅꯗꯨꯅ ꯂꯩꯔꯤꯕ ꯂꯩꯁꯥꯡꯊꯦꯝ ꯒꯣꯖꯦꯟꯗ꯭ꯔꯣꯅ ꯍꯥꯏ, ꯔꯤꯂꯤꯐ ꯀꯦꯝꯞꯇ ꯂꯩꯕ IDPꯁꯤꯡꯒꯤ ꯑꯣꯏꯅ DBTꯒꯤ ꯈꯨꯠꯊꯥꯡꯗ ꯀꯥꯟꯅꯕ ꯐꯪꯍꯜꯂꯦ, ꯑꯗꯨꯕꯨ ꯂꯩꯇꯕꯁꯤꯡꯒꯤ ꯑꯣꯏꯅꯗꯤ ꯉꯁꯤ ꯐꯥꯎꯕ ꯄꯤꯕꯤꯗ꯭ꯔꯤ꯫ ꯔꯤꯂꯤꯐ ꯀꯦꯝꯞꯇ ꯂꯩꯇ꯭ꯔꯤꯕꯁꯤꯡꯁꯨ ꯃꯁꯥꯒꯤ ꯁꯦꯟꯊꯣꯛ ꯂꯩꯅꯕ ꯍꯣꯠꯅꯕ, ꯑꯅꯥ ꯑꯌꯦꯛ ꯌꯥꯎꯔꯛꯄꯅ ꯆꯤꯡꯕ ꯍꯤꯔꯝ ꯀꯌꯥꯗꯒꯤ ꯑꯣꯏꯔꯛꯄ ꯉꯥꯛꯇꯅꯤ꯫ ꯃꯁꯤꯒꯤ ꯃꯊꯛꯇ ꯔꯤꯂꯤꯐ ꯀꯦꯝꯞꯁꯤꯡ ꯂꯩꯉꯥꯛꯅ ꯃꯨꯊꯠꯈꯤꯕꯁꯨ ꯌꯥꯎꯔꯦ꯫ ꯂꯩꯉꯥꯛ ꯑꯁꯤꯅ ꯀꯦꯝꯄꯔ ꯑꯃꯗꯤ ꯅꯟ ꯀꯦꯝꯄꯔ ꯍꯥꯏꯅ ꯈꯥꯏꯗꯣꯛꯂꯤꯕ ꯑꯁꯤ ꯇꯣꯛꯄꯤꯌꯨ, ꯅꯠꯇ꯭ꯔꯒ ꯔꯤꯂꯤꯐ ꯀꯦꯝꯞꯇ ꯅꯤꯡꯊꯤꯅ ꯊꯝꯕꯤꯌꯨ ꯍꯥꯏꯈꯤ꯫ ꯑꯃꯔꯣꯝꯗ, ꯆꯨꯔꯆꯥꯟꯄꯨꯔꯗꯒꯤ ꯂꯥꯟꯖꯦꯟꯅꯗꯨꯅ ꯂꯩꯔꯤꯕ IDP ꯅꯕ ꯅꯤꯡꯊꯧꯖꯝꯅ ꯍꯥꯏ꯫ ꯍꯥꯟꯅ ꯀꯔꯤꯒꯨꯝꯕ ꯑꯃꯠꯇ ꯈꯪꯍꯟꯕ ꯇꯧꯗꯅ ꯊꯥ ꯑꯁꯤꯗꯒꯤ IDPꯁꯤꯡꯒꯤ ꯃꯔꯛꯇ ꯑꯅꯤ ꯈꯥꯏꯗꯣꯛꯇꯨꯅ DBTꯒꯤ ꯈꯨꯗꯣꯡꯆꯥꯕ ꯀꯛꯄ ꯌꯥꯎꯔꯛꯄ ꯑꯁꯤ ꯌꯥꯖꯅꯤꯡꯗꯦ꯫ ꯃꯃꯥꯡ ꯆꯍꯤ ꯑꯃꯗꯤ ꯆꯍꯤ ꯑꯁꯤꯗ ꯃꯅꯤꯄꯨꯔꯒꯤ ꯒꯚꯔꯅꯔ, ꯆꯤꯐ ꯁꯦꯀ꯭ꯔꯦꯇꯔꯤ ꯑꯃꯗꯤ ꯆꯤꯐ ꯃꯤꯅꯤꯁꯇꯔꯗ ꯑꯏꯕ ꯆꯦꯔꯣꯜ ꯄꯤꯗꯨꯅ IDPꯁꯤꯡ ꯍꯥꯟꯅꯒꯤ ꯌꯨꯝꯗ ꯅꯤꯡꯊꯤꯅ ꯍꯟꯖꯤꯟꯍꯟꯗ꯭ꯔꯤꯕ ꯐꯥꯎꯕ ꯈꯨꯗꯣꯡꯆꯥꯕ ꯑꯁꯤ ꯃꯈꯥ ꯇꯥꯅ ꯐꯪꯍꯟꯕꯤꯌꯨ꯫ DBTꯒꯤ ꯈꯨꯗꯣꯡꯆꯥꯕ ꯄꯤꯗ꯭ꯔꯤꯕꯁꯤꯡ ꯖꯨꯂꯥꯏ 31 ꯐꯥꯎꯕꯒꯤ ꯃꯅꯨꯡꯗ ꯄꯤꯊꯣꯛꯄꯤꯌꯨ꯫ ꯀꯔꯤꯒꯨꯝꯕ ꯄꯤꯊꯣꯛꯇ꯭ꯔꯕꯗꯤ ꯊꯪꯅꯕ ꯅꯨꯃꯤꯠꯇꯒꯤ CSOꯁꯤꯡ ꯂꯩꯕꯥꯛ ꯃꯤꯌꯥꯝꯒ ꯄꯨꯟꯗꯨꯅ ꯈꯣꯡꯖꯪ ꯆꯪꯁꯤꯜꯂꯒꯅꯤ ꯍꯥꯏꯈꯤ꯫